ꯉꯁꯤꯒꯤ ꯏꯂꯦꯛꯇ꯭ꯔꯣꯅꯤꯛ ꯄ꯭ꯔꯤꯟ ꯃꯦꯗꯤꯌꯥꯒꯤ ꯑꯩꯈꯣꯏꯒꯤ ꯃꯃꯤ ꯇꯤꯚꯤ ꯍꯥꯏꯅ ꯈꯪꯅꯔꯤꯕ ꯑꯩꯈꯣꯏꯒꯤ ꯇꯤꯚꯤꯁꯤꯒꯤ ꯆꯦꯅꯦꯜ ꯑꯁꯤꯒꯤ 5ꯔꯛꯁꯨꯕ ꯐꯥꯎꯟꯗꯦꯁꯟ ꯂꯥꯛꯄ ꯑꯁꯤꯗ ꯑꯩꯒꯤ ꯇꯔꯞꯇꯒꯤ ꯍꯥꯏꯔꯤꯕ ꯃꯃꯤ ꯇꯤꯚꯤꯁꯦ ꯍꯦꯟꯅ ꯃꯄꯥꯡꯒꯜ ꯀꯟꯕ, ꯊꯧꯅꯥ ꯂꯩꯕ, ꯑꯗꯨꯒ ꯑꯦꯅꯤ ꯏꯁꯨ ꯈꯨꯗꯤꯡꯃꯛꯇ ꯃꯤꯌꯥꯝꯗ ꯌꯧꯍꯟꯅꯅꯕ ꯍꯣꯠꯅꯕꯗ ꯊꯋꯥꯏ ꯆꯪꯅ ꯑꯁꯤ ꯑꯅꯥ, ꯑꯅꯥ ꯑꯌꯦꯛ ꯈꯪꯗꯕ ꯃꯈꯩ ꯊꯋꯥꯏ ꯈꯨꯕꯥꯛ ꯍꯥꯞꯄꯒ ꯍꯣꯠꯅꯕꯤꯗꯨꯅ ꯆꯠꯊꯔꯤꯕꯁꯦ ꯄꯨꯟꯁꯤ ꯁꯥꯡꯅ ꯁꯥꯡꯅ ꯁꯔꯚꯤꯁ ꯇꯧꯕ ꯉꯝꯕ ꯑꯣꯏꯕꯤꯌꯨ꯫ ꯑꯗꯨꯒꯤꯁꯨ ꯃꯊꯛꯇ ꯁꯤꯗ ꯌꯥꯎꯔꯤꯕ ꯁ꯭ꯇꯥꯐ ꯈꯨꯗꯤꯡꯃꯛ ꯑꯩꯈꯣꯏꯒꯤ ꯇꯣꯞ ꯇꯨ ꯕꯇꯝ ꯍꯥꯏꯇꯥꯔꯦ, ꯃꯊꯛꯇꯒꯤꯅ ꯑꯩꯈꯣꯏꯒꯤ ꯔꯤꯄꯣꯔꯇꯔꯅ up to the end of the executive ꯊꯕꯛꯇ ꯂꯩꯕꯤꯔꯤꯕ, ꯃꯃꯤ ꯇꯤꯚꯤ ꯆꯥꯎꯈꯠꯅ ꯍꯣꯠꯅꯕꯤꯔꯤꯕ ꯁ꯭ꯇꯥꯐ ꯈꯨꯗꯤꯡꯃꯛꯀꯤ ꯃꯐꯝꯗꯁꯨ ꯑꯩꯅ ꯑꯄꯤꯜ ꯇꯧꯖꯔꯤ, ꯃꯗꯨꯗꯤ ꯇꯦꯛꯇ ꯀꯥꯏꯗꯅ ꯃꯅꯤꯄꯨꯔ ꯃꯤꯌꯥꯝꯕꯨ ꯍꯧꯖꯤꯛ ꯃꯅꯤꯄꯨꯔ ꯍꯥꯏꯁꯤ ꯀꯔꯤꯅꯣ ꯍꯥꯏꯗꯅ ꯈꯪꯍꯟꯅꯕ ꯍꯣꯠꯅꯕꯤꯔꯤꯕ ꯃꯤꯌꯥꯝꯒꯤꯗꯃꯛ ꯑꯩꯈꯣꯏꯒꯤ ꯑꯣꯖꯥ ꯑꯣꯏꯕꯤꯔꯤꯕ ꯃꯤꯌꯥꯝꯕꯨ ꯃꯅꯤꯄꯨꯔꯁꯤ ꯀꯗꯥꯏ ꯂꯩ, ꯀꯩꯗꯧꯔꯤ, ꯏꯟꯗꯤꯌꯥꯗ ꯀꯩꯗꯧꯔꯤ, ꯑꯗꯨ ꯇꯧꯕ ꯑꯗꯥ ꯇꯧꯕ ꯈꯪꯍꯟꯅꯅꯕ ꯍꯣꯠꯅꯕꯗ ꯑꯆꯧꯕ ꯊꯧꯗꯥꯡ ꯂꯧꯕꯤꯔꯤꯕ ꯃꯃꯤ ꯇꯤꯚꯤ ꯍꯥꯏꯔꯤꯕ ꯆꯦꯅꯦꯜ ꯑꯁꯦ ꯃꯇꯝ ꯂꯩꯕ ꯈꯤꯕꯤꯛꯇ ꯑꯗꯨꯃꯛ ꯆꯠꯊꯕꯤꯕ ꯉꯝꯕ ꯑꯣꯏꯁꯅꯨ, ꯏꯁꯣꯔꯒꯤ ꯃꯐꯝꯗ ꯑꯩꯁꯨ ꯊꯧꯅꯤꯖꯔꯤ꯫ ꯂꯣꯏꯅ ꯂꯣꯏꯅꯅ ꯑꯩꯅ ꯂꯣꯏꯁꯤꯜꯂꯛꯄꯗ ꯍꯥꯏꯔꯤꯕ ꯃꯃꯤ ꯇꯤꯚꯤ ꯍꯟꯗꯛꯀꯤ ꯏꯁꯨꯁꯤꯗꯁꯨ ꯍꯦꯛꯇ ꯑꯉꯝꯕ ꯊꯥꯛꯇ ꯍꯣꯠꯅꯕꯤꯗꯨꯅ ꯉꯁꯥꯏꯒꯤ ꯀꯗꯥꯏꯗ ꯀꯔꯤ ꯇꯧꯔꯤ, ꯀꯅꯥꯅ ꯀꯔꯤ ꯇꯧꯔꯦ, ꯀꯅꯥꯅ ꯀꯔꯤ ꯇꯧꯗꯦ, ꯑꯗꯣ ꯁꯔꯀꯥꯔꯁꯤꯅ ꯀꯔꯤ ꯇꯧꯔꯤ, ꯁꯔꯀꯥꯔꯁꯤꯅ ꯀꯔꯤ ꯇꯧꯗ꯭ꯔꯒꯦ, ꯑꯗꯨꯒ ꯑꯇꯩ ꯆꯥꯗ ꯆꯥꯗꯕ ꯖꯒꯥꯗ ꯍꯣꯠꯅꯕꯤꯗꯅ ꯉꯁꯥꯏꯒꯤ ꯃꯅꯤꯄꯨꯔ ꯃꯤꯌꯥꯝꯗ ꯃꯤꯠ ꯃꯥꯏ ꯁꯤꯡꯍꯟꯕ, ꯑꯗꯨꯒꯤ ꯃꯊꯛꯇ ꯑꯦꯅꯤ ꯏꯁꯨ ꯈꯨꯗꯤꯡꯃꯛꯇ ꯉꯁꯥꯏꯒꯤ ꯑꯩꯈꯣꯏꯕꯨ ꯈꯪꯍꯟꯕ, ꯄ꯭ꯔꯖꯥ ꯃꯤꯌꯥꯝꯕꯨ ꯈꯪꯍꯟꯕ, ꯑꯗꯨꯒꯤꯗꯃꯛꯇ ꯑꯩꯅ ꯇꯧꯕ ꯈꯪꯕ ꯆꯒꯣꯟꯅꯅ ꯁꯥꯡꯅ, ꯃꯇꯝ ꯁꯥꯡꯅ ꯇꯧꯕ ꯉꯝꯕꯒꯤ ꯁꯛꯇꯤꯗꯨ ꯄꯤꯅꯕꯤꯕ ꯑꯣꯏꯁꯅꯨ ꯍꯥꯏꯗꯨꯅ ꯑꯩ ꯏꯁꯣꯔꯒꯤ ꯃꯐꯝꯗ ꯑꯩꯅ ꯈꯨꯔꯨꯝꯖꯅ ꯍꯥꯏꯖꯔꯤ꯫ ꯃꯃꯤ ꯇꯤꯚꯤꯒꯤ ꯍꯧꯗꯣꯛꯈꯤꯕ ꯅꯨꯃꯤꯠ ꯐꯥꯎꯟꯗꯦꯁꯟ ꯗꯦ ꯑꯁꯤꯗ ꯑꯩꯅ ꯃꯃꯤ ꯇꯤꯚꯤꯒꯤ ꯇꯤꯚꯤ ꯆꯦꯅꯦꯜ ꯑꯁꯤꯒꯤ ꯂꯩꯕꯤꯔꯤꯕ ꯁ꯭ꯇꯥꯐ ꯑꯃꯁꯨꯡ ꯊꯕꯛ ꯊꯧꯔꯝ ꯃꯌꯥꯝ ꯄꯥꯏꯕꯤꯔꯤꯕ ꯃꯌꯥꯝ ꯄꯨꯝꯅꯃꯛꯇ ꯌꯥꯏꯐ ꯄꯥꯎꯖꯦꯜ ꯄꯤꯖꯔꯤ꯫ ꯑꯃꯁꯨꯡ ꯃꯃꯤ ꯇꯤꯚꯤꯅ ꯃꯅꯤꯄꯨꯔꯒꯤ ꯑꯃꯁꯨꯡ ꯃꯅꯤꯄꯨꯔꯒꯤ ꯃꯄꯥꯟꯗ ꯂꯩꯕꯤꯔꯤꯕ ꯃꯤꯌꯥꯝ ꯄꯨꯝꯅꯃꯛꯇ ꯏ-ꯄꯥꯎ ꯄꯤꯕꯤꯗꯨꯅ ꯂꯝꯗꯝ ꯑꯁꯤꯒꯤ ꯊꯧꯗꯣꯛ ꯋꯥꯊꯣꯛ ꯑꯃꯁꯨꯡ ꯁꯃꯥꯖ ꯑꯁꯤꯒꯤ ꯇꯣꯉꯥꯟ ꯇꯣꯉꯥꯟꯕ ꯏ-ꯄꯥꯎ ꯀꯌꯥ ꯄꯤꯕꯤꯕ ꯍꯥꯏꯕꯁꯤ ꯃꯌꯥꯝꯒꯤ ꯃꯤꯠ ꯅꯥꯀꯣꯡ ꯑꯣꯏꯕ ꯑꯃꯁꯨꯡ ꯒ꯭ꯌꯥꯟ ꯂꯧꯁꯤꯡ ꯄꯤꯕ ꯑꯗꯨꯒꯨꯝꯕ ꯇꯤꯚꯤ ꯆꯦꯅꯦꯜ ꯑꯃꯅꯤ꯫ ꯉꯁꯤꯗꯤ ꯑꯩꯈꯣꯏ ꯄꯨꯝꯅꯃꯛꯅ ꯈꯪꯉꯤ, ꯇꯤꯚꯤ ꯆꯦꯅꯦꯜꯁꯤꯅ ꯑꯩꯈꯣꯏ ꯄꯨꯝꯅꯃꯛꯇ ꯅꯨꯡꯇꯤꯒꯤ ꯑꯩꯈꯣꯏꯒꯤ ꯃꯤꯠ ꯅꯥꯀꯣꯡ ꯑꯣꯏꯕ ꯒ꯭ꯌꯥꯟ ꯂꯧꯁꯤꯡ ꯑꯃꯁꯨꯡ ꯁꯔꯀꯥꯔ ꯑꯁꯤꯅ ꯄꯥꯏꯈꯠꯂꯤꯕ ꯊꯕꯛ ꯊꯧꯔꯝ, ꯁꯦꯟꯇ꯭ꯔꯦꯜ ꯒꯣꯔꯃꯦꯟꯒꯤ ꯁ꯭ꯀꯤꯝ ꯃꯤꯌꯥꯝꯗ ꯌꯧꯍꯟꯅꯕ, ꯑꯗꯒꯤ ꯁ꯭ꯇꯦꯠ ꯒꯣꯔꯃꯦꯟꯒꯤ ꯄꯥꯏꯈꯠꯂꯤꯕ ꯇꯣꯉꯥꯟ ꯇꯣꯉꯥꯟꯕ ꯁ꯭ꯀꯤꯝ, ꯄ꯭ꯔꯣꯖꯦꯛ ꯃꯌꯥꯝꯁꯤꯡ, ꯑꯗꯒꯤ ꯑꯗꯨꯒꯤ ꯃꯊꯛꯇ ꯇꯣꯉꯥꯟ ꯇꯣꯉꯥꯟꯕ ꯁꯃꯥꯖ ꯑꯁꯤꯗ ꯂꯩꯔꯤꯕ ꯑꯐ ꯐꯠꯇ ꯃꯌꯥꯝꯁꯤꯡꯁꯤ ꯑꯃꯒ ꯑꯃꯒ ꯄꯥꯎ ꯐꯥꯎꯅꯍꯟꯕ, ꯑꯗꯒꯤ ꯃꯁꯤꯅ ꯑꯩꯈꯣꯏꯗ ꯒ꯭ꯌꯥꯟ ꯂꯧꯁꯤꯡ ꯑꯃꯁꯨꯡ ꯆꯥꯎꯈꯠ ꯊꯧꯔꯥꯡꯒꯤ, ꯁꯃꯥꯖ ꯑꯁꯤꯗ ꯑꯍꯣꯡꯕ ꯄꯨꯔꯛꯄꯒꯤ ꯑꯃꯁꯨꯡ ꯇꯣꯉꯥꯟ ꯇꯣꯉꯥꯟꯕ ꯁꯦꯛꯁꯟ ꯈꯨꯗꯤꯡꯃꯛꯇ ꯁꯥꯇ꯭ꯔꯁꯤꯡꯒꯤ, ꯅꯍꯥꯔꯣꯜꯁꯤꯡꯒꯤ, ꯏꯃꯥ ꯏꯕꯦꯜꯁꯤꯡꯒꯤ, ꯁꯃꯥꯖ ꯑꯁꯤꯗ ꯂꯩꯔꯤꯕ ꯈꯨꯗꯤꯡꯃꯛꯇ ꯇꯤꯚꯤ ꯆꯦꯅꯦꯜ ꯑꯁꯤꯅ, ꯃꯃꯤ ꯇꯤꯚꯤ ꯑꯁꯤꯅ ꯑꯩꯈꯣꯏ ꯄꯨꯝꯅꯃꯛꯇ ꯀꯥꯟꯅꯕ ꯄꯤꯕꯁꯤꯗ ꯌꯥꯝꯅ ꯅꯨꯡꯉꯥꯏ꯫ ꯑꯃꯁꯨꯡ ꯃꯁꯤꯅ ꯇꯨꯡꯗꯁꯨ ꯃꯤꯌꯥꯝꯒꯤ ꯁꯦꯕꯥ ꯇꯧꯕ ꯉꯝꯕ ꯑꯃꯁꯨꯡ ꯄ꯭ꯔꯖꯥ, ꯁꯔꯀꯥꯔ ꯑꯃꯁꯨꯡ ꯁꯃꯥꯖ ꯑꯁꯤꯗ ꯂꯩꯔꯤꯕ ꯏꯚꯤꯜꯁ ꯃꯌꯥꯝ ꯂꯧꯊꯣꯛꯈꯤꯕ, ꯔꯨꯠ ꯑꯥꯎꯠ ꯇꯧꯈꯤꯕ, ꯃꯁꯤ ꯉꯝꯕ ꯑꯃꯁꯨꯡ ꯄ꯭ꯔꯖꯥ ꯑꯗꯒꯤ ꯁꯔꯀꯥꯔꯒꯤ ꯌꯥꯝꯅ ꯁꯣꯔꯇꯟ ꯑꯣꯏꯕ ꯕ꯭ꯔꯤꯖ ꯑꯃ, ꯊꯣꯡ ꯑꯃ ꯑꯣꯏꯍꯜꯂꯤ꯫ ꯑꯗꯨꯅ ꯃꯁꯤꯅ ꯆꯥꯎꯈꯠꯄꯒꯤ ꯂꯝꯕꯤꯗ ꯀꯥꯟꯅꯕ ꯄꯤꯕ, ꯁꯃꯥꯖꯗ ꯑꯍꯣꯡꯕ ꯄꯨꯔꯛꯄꯒꯤ ꯄꯤꯕ ꯉꯝꯕ ꯃꯃꯤ ꯇꯤꯚꯤꯅ꯫ ꯃꯃꯤ ꯇꯤꯚꯤꯒꯤ ꯃꯉꯥꯔꯛ ꯁꯨꯕ ꯐꯥꯎꯟꯗꯦꯁꯟ ꯗꯦꯁꯤꯗ ꯑꯩꯍꯥꯛꯀꯤ ꯁꯥꯏꯠꯇꯒꯤ ꯌꯥꯏꯐ ꯄꯥꯎꯖꯦꯜ ꯄꯤꯖꯔꯤ꯫ ꯂꯣꯏꯅ ꯂꯣꯏꯅꯅ ꯁꯤꯒꯤ ꯆꯦꯅꯦꯜꯁꯤꯅ ꯃꯅꯤꯄꯨꯔꯒꯤꯗꯃꯛꯇ ꯌꯥꯏꯐꯅꯕꯒꯤꯗꯃꯛꯇ ꯃꯅꯤꯄꯨꯔꯒꯤ ꯀꯣꯔꯅꯔ ꯈꯨꯗꯤꯡꯃꯛꯇ ꯑꯆꯨꯝꯕ ꯄꯥꯎ ꯄ꯭ꯔꯖꯥꯗ ꯌꯧꯍꯟꯕ ꯇꯧꯒꯅꯤ ꯍꯥꯏꯕꯒꯤ ꯋꯥꯈꯜꯂꯣꯟꯗ ꯑꯩ ꯊꯝꯖꯔꯤ꯫ ꯑꯗꯨꯒ ꯑꯐꯕ ꯃꯅꯤꯄꯨꯔ ꯑꯃ ꯄꯨꯔꯛꯄꯗ ꯌꯥꯝꯅ ꯑꯆꯧꯕ ꯔꯣꯜ ꯑꯃ ꯂꯧꯕꯤꯅꯕꯒꯤꯗꯃꯛꯇ ꯑꯩ ꯃꯃꯤ ꯇꯤꯚꯤꯕꯨ ꯊꯥꯖꯕ ꯊꯝꯖꯔꯤ꯫ Thank you. ꯑꯍꯥꯟꯕꯃꯛꯇꯗ ꯄꯥꯔꯤ ꯀꯩꯊꯦꯜꯅ ꯈꯨꯔꯨꯝꯖꯔꯤ꯫ ꯑꯩꯈꯣꯏ ꯃꯃꯤ ꯇꯤꯚꯤꯒꯤ ꯃꯉꯥꯔꯛ ꯁꯨꯕ ꯐꯥꯎꯟꯗꯦꯁꯟ ꯗꯦꯒ ꯃꯔꯤ ꯂꯩꯅꯅ ꯄꯥꯔꯤ ꯀꯩꯊꯦꯜꯅꯁꯨ ꯑꯐꯕ, ꯅꯨꯡꯉꯥꯏꯕ, ꯍꯦꯟꯅ ꯃꯤꯌꯥꯝꯒꯤ ꯁꯦꯕꯥ ꯇꯧꯕ ꯉꯝꯕ ꯑꯣꯏꯕꯤꯌꯨ ꯍꯥꯏꯗꯅ ꯑꯩꯅ ꯑꯩꯈꯣꯏ ꯃꯃꯤ ꯇꯤꯚꯤꯗ ꯑꯩꯅ ꯍꯥꯏꯖꯔꯤ꯫ ꯃꯇꯝ ꯄꯨꯝꯅꯃꯛꯇ ꯃꯌꯥꯝꯒꯤ ꯁꯦꯕꯥ ꯇꯧꯕ ꯉꯝꯕ ꯑꯣꯏꯕꯤꯌꯨ꯫